ꯃꯤꯇꯩꯅ ꯁꯦꯗꯨꯜ ꯇ꯭ꯔꯥꯏꯕ ꯂꯤꯁꯇ ꯆꯜꯍꯟꯅꯕ ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔ, STDCMꯅ ꯆꯪꯁꯤꯜꯂꯛꯄ ꯈꯣꯡꯖꯪ ꯑꯁꯤ ꯃꯔꯝ ꯆꯥꯕ ꯑꯆꯨꯝꯕꯅꯤ ꯑꯃꯗꯤ ꯇꯥꯜꯂꯤꯕ ꯗꯤꯃꯥꯟ ꯑꯁꯤ ꯃꯄꯨꯡ ꯐꯥꯅ ꯁꯧꯒꯠꯀꯅꯤ ꯍꯥꯏꯅ ꯊꯥ ꯑꯁꯤꯒꯤ 19ꯗ ꯄꯥꯡꯊꯣꯛꯀꯗꯧꯔꯤꯕ 18ꯁꯨꯕ ꯂꯣꯛ ꯁꯚꯥꯒꯤ ꯃꯤꯈꯜꯗ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯋꯦꯟꯁꯤꯗ BJPꯒꯤ ꯃꯤꯔꯦꯞ ꯑꯣꯏꯔꯤꯕ Th ꯕꯁꯟꯇꯀꯨꯃꯥꯔꯅ ꯐꯣꯡꯗꯣꯛꯈ꯭ꯔꯦ꯫ ꯉꯁꯤ ꯕꯥꯕꯨꯄꯨꯔꯥꯗ ꯂꯩꯕ Th ꯕꯁꯟꯇꯀꯨꯃꯥꯔꯒꯤ ꯀ꯭ꯋꯥꯔꯇꯔꯗ STDCMꯅ ꯆꯠꯊꯔꯛꯄ ꯅꯣ your candidate ꯀꯦꯝꯄꯦꯟꯒꯤ ꯁꯔꯨꯛ ꯑꯃ ꯑꯣꯏꯅ ꯀꯦꯟꯗꯤꯗꯦꯠ ꯃꯁꯥꯒ ꯎꯅꯕꯒꯤ ꯊꯧꯔꯝ ꯑꯃꯗ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯍꯥꯏ, ꯀꯔꯤꯒꯨꯝꯕ ꯂꯝꯗꯝ ꯑꯁꯤꯒꯤ ꯃꯤꯌꯥꯝꯅ ꯃꯤꯈꯜ ꯑꯁꯤꯗ ꯑꯩꯍꯥꯛꯄꯨ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯋꯦꯟꯁꯤꯒꯤ ꯃꯤꯍꯨꯠ ꯑꯃ ꯑꯣꯏꯅ ꯈꯟꯕꯤꯔꯕꯗꯤ ꯇꯥꯜꯂꯤꯕ ꯗꯤꯃꯥꯟ ꯑꯁꯤ ꯐꯪꯅꯕ ꯑꯉꯝꯕ ꯊꯥꯛꯇ ꯍꯣꯠꯅꯒꯅꯤ꯫ ꯍꯥꯏꯔꯤꯕ ꯏꯁꯨ ꯑꯁꯤ ꯑꯔꯨꯕ ꯄꯣꯂꯤꯁꯤ ꯃꯦꯇꯔ ꯑꯃ ꯑꯣꯏꯕꯅ ꯆꯦꯛꯁꯤꯟꯅ ꯈꯟꯕ ꯃꯊꯧ ꯇꯥꯏ꯫ ꯃꯤꯇꯩꯅ ST list ꯆꯟꯕꯗ ꯂꯝꯗꯝ ꯑꯁꯤꯗ ꯂꯩꯃꯤꯟꯅꯔꯤꯕ ꯏꯟꯗꯤꯖꯤꯅꯁ ꯐꯨꯔꯨꯞꯀꯤ ꯃꯔꯛꯇ ꯅꯨꯡꯁꯤ ꯆꯥꯟꯅꯅ ꯂꯩꯃꯤꯟꯅꯕꯗ ꯑꯆꯧꯕ ꯃꯇꯦꯡ ꯑꯃꯁꯨ ꯑꯣꯏꯒꯗꯧꯔꯤꯕꯅꯤ ꯑꯃꯗꯤ ꯑꯄꯨꯟꯕ ꯃꯅꯤꯄꯨꯔ ꯑꯃ ꯑꯣꯏꯒꯅꯤ꯫ ꯂꯣꯏꯅꯅ ꯄꯥꯜꯂꯤꯕ BJPꯅ ꯂꯨꯆꯤꯡꯕ ꯂꯩꯉꯥꯛ ꯑꯁꯤꯅꯁꯨ ꯍꯤꯔꯝ ꯑꯁꯤꯒꯤ ꯃꯇꯥꯡꯗ ꯂꯨꯝꯅ ꯂꯧꯕꯒ ꯂꯣꯏꯅꯅ ꯀꯨꯞꯅ ꯌꯦꯡꯁꯤꯜꯂꯤ ꯍꯥꯏꯈꯤ꯫ ꯏꯁꯥꯅ ꯍꯥꯟꯅꯁꯨ ꯍꯟꯅ ꯍꯟꯅ ꯎꯅꯕꯗ ꯑꯩ ꯍꯥꯏꯖꯈ꯭ꯔꯕꯅꯤ, I fully support, ꯑꯁꯤꯒꯤ ꯗꯤꯃꯥꯟꯁꯦ ꯐꯨꯜꯂꯤ ꯄꯔꯁꯅꯦꯜ ꯑꯣꯏꯅꯗꯤ ꯑꯩ ꯁꯄꯣꯔꯠ ꯇꯧꯖꯩ꯫ ꯃꯔꯝꯗꯤ ꯍꯥꯟꯅꯁꯨ ꯑꯩꯅ ꯍꯦꯛ IPS officer ꯑꯃ ꯑꯣꯏꯔꯤꯉꯩꯗ, ꯑꯗꯒꯤ ꯄꯣꯂꯤꯇꯤꯛꯁꯇ ꯑꯩꯅ ꯆꯪꯖꯔꯛꯄ ꯃꯇꯝ 2016ꯗ 8 ꯌꯔꯁ ꯑꯩꯒꯤ ꯔꯤꯇꯥꯌꯔꯃꯦꯟ ꯋꯥꯠꯂꯤꯉꯩꯗ ꯑꯩ ꯋꯣꯂꯨꯟꯇꯔꯤ ꯔꯤꯇꯥꯌꯔꯃꯦꯟ ꯂꯧꯔ ꯆꯪꯖꯔꯛꯄꯅꯤ꯫ ꯑꯗꯨꯗꯒꯤ ꯑꯩꯅ 6 ꯌꯔꯁ ꯑꯩꯅ ꯄ꯭ꯔꯖꯥ ꯃꯤꯌꯥꯝꯒ ꯇꯤꯟꯅꯗꯅ ꯐꯤꯜꯗ ꯋꯔꯛ ꯇꯧꯖꯔꯒ ꯃꯌꯥꯝꯒꯤ ꯑꯄꯥꯝꯕ, ꯃꯌꯥꯝꯒꯤ ꯏꯁꯨꯁ, ꯃꯅꯤꯄꯨꯔꯒꯤ ꯀꯃꯥꯏꯅ ꯀꯟꯒꯗꯒꯦ, ꯌꯦꯜꯍꯧꯃꯤꯒꯤ ꯂꯩꯔꯤꯕ ꯊ꯭ꯔꯦꯠ ꯂꯩꯔꯤꯕ ꯃꯌꯥꯝꯁꯦ ꯑꯟꯗꯔꯁ꯭ꯇꯦꯟ ꯇꯧꯅꯕ ꯍꯣꯠꯅꯖꯕꯗ ꯃꯁꯤꯒꯤ STꯒꯤ ꯍꯥꯏꯔꯤꯕ ꯑꯩꯈꯣꯏꯒꯤ ꯏꯁꯨꯁꯦ, ꯃꯁꯤꯁꯨ ꯑꯆꯧꯕ ꯏꯁꯨ ꯑꯃ ꯑꯣꯏꯅ ꯆꯣꯡꯊꯣꯔꯛꯄ ꯍꯥꯏꯇꯥꯔꯦ꯫ ꯃꯌꯥꯝꯅ ꯍꯥꯏꯔꯛꯄꯗ ꯑꯦꯕ꯭ꯔꯤ ꯀꯣꯔꯅꯔ, ꯀꯥꯆꯤꯟ ꯀꯣꯌꯥꯗ ꯑꯩꯅ ꯆꯠꯂꯒ ꯃꯌꯥꯝꯗ ꯁꯨꯝ ꯇꯥꯟꯅꯖꯕꯅꯦ ꯑꯩ ꯚꯣꯠ ꯂꯦꯞꯇ꯭ꯔꯤꯉꯩ ꯃꯇꯝꯗ꯫ ꯑꯗꯨꯅ ꯑꯗꯨꯗ ꯍꯧꯖꯤꯛꯀꯤ ꯑꯩꯈꯣꯏꯒꯤ ST ꯏꯁꯨꯁꯦ ꯌꯥꯝꯅ ꯍꯥꯏꯂꯥꯏꯠ ꯇꯧꯔꯛꯄ ꯍꯥꯏꯇꯥꯔꯦ, ꯄ꯭ꯔꯖꯥ ꯃꯤꯌꯥꯝꯅ ꯃꯁꯤ ꯄꯥꯝꯕ꯫ ꯔꯤꯖꯟ ꯕꯤꯡ, ꯌꯥꯝꯅ ꯖꯁꯇꯤꯐꯥꯏꯗ ꯗꯤꯃꯥꯟꯁꯨ ꯑꯣꯏꯕ, ꯑꯗꯨꯒ ꯑꯗꯨꯗ ꯅꯠꯇꯅ ꯑꯩꯈꯣꯏ ꯌꯦꯜꯍꯧꯃꯤ ꯑꯃ ꯑꯣꯏꯅ